ISTV ꯄꯥꯎꯃꯤꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯃꯤꯌꯥꯝꯒꯤ ꯄꯨꯟꯁꯤ ꯑꯃꯁꯨꯡ ꯂꯟ ꯊꯨꯝ ꯉꯥꯛꯄꯅ ꯄꯨꯂꯤꯁꯀꯤ ꯃꯔꯨꯑꯣꯏꯕ ꯊꯧꯗꯥꯡꯅꯤ ꯍꯥꯏꯅ IGP ꯃꯪꯂꯦꯝꯖꯥꯎꯅ ꯐꯣꯡꯗꯣꯛꯈ꯭ꯔꯦ꯫ ꯑꯃꯗꯤ ꯁꯃꯥꯖꯗ ꯑꯐꯕ ꯂꯩꯉꯥꯛ ꯁꯥꯁꯟ ꯂꯩꯍꯟꯕꯗ ꯅꯨꯄꯤꯁꯤꯡꯒꯤ ꯗꯥꯌꯤꯠꯇ ꯆꯥꯎꯏ ꯍꯥꯏꯅ ꯁꯣꯁꯤꯌꯦꯜ ꯋꯦꯜꯐꯤꯌꯔ ꯃꯤꯅꯤꯁꯇꯔ ꯃꯤꯔꯥꯕꯥꯏꯅ ꯐꯣꯡꯗꯣꯛꯈ꯭ꯔꯦ꯫ ꯄꯥꯎ ꯁꯟꯗꯣꯛꯅ ꯄꯤꯖꯔꯤ꯫ ꯃꯤꯌꯥꯝꯒꯤ ꯄꯨꯟꯁꯤ ꯑꯃꯗꯤ ꯂꯟ ꯊꯨꯝ ꯉꯥꯛꯄꯅ ꯄꯨꯂꯤꯁꯀꯤ ꯃꯔꯨꯑꯣꯏꯕ ꯊꯧꯗꯥꯡꯅꯤ ꯍꯥꯏꯅ Inspector General of Police Training S ꯃꯪꯂꯦꯝꯖꯥꯎꯅ ꯉꯁꯤ ꯅꯨꯃꯤꯠ 5ꯅꯤ ꯆꯨꯞꯅ ꯆꯠꯊꯒꯗꯕ ꯁꯔꯆ ꯑꯦꯟ ꯔꯦꯁꯀ꯭ꯌꯨꯒꯤ ꯗꯤꯖꯥꯁꯇꯔ ꯃꯦꯅꯦꯖꯃꯦꯟꯠ ꯇ꯭ꯔꯦꯅꯤꯡ ꯀꯣꯔꯁ ꯍꯧꯗꯣꯛꯄꯒꯤ ꯊꯧꯔꯝꯗ ꯍꯥꯏꯈ꯭ꯔꯦ꯫ ꯁꯦꯀꯦꯟ MRꯒꯤ ꯁꯤꯅꯦꯃꯥ ꯍꯣꯜꯗ ꯄꯥꯡꯊꯣꯛꯈꯤꯕ ꯇ꯭ꯔꯦꯅꯤꯡ ꯀꯣꯔꯁ ꯍꯧꯗꯣꯛꯄꯒꯤ ꯊꯧꯔꯝ ꯑꯗꯨꯗ ꯗꯤꯖꯥꯁꯇꯔ ꯃꯦꯅꯦꯖꯃꯦꯟꯠꯀꯤ ꯄ꯭ꯔꯤꯟꯁꯤꯄꯥꯜ ꯁꯦꯀ꯭ꯔꯦꯇꯔꯤ ꯗꯣꯛꯇꯔ ꯁꯣꯍꯦꯜ ꯑꯈꯇꯔ, DIG GB Sharma ꯑꯃꯗꯤ IGP S ꯃꯪꯂꯦꯝꯖꯥꯎꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ Relief and Disaster Management, Government of Manipurꯅ ꯁꯤꯟꯗꯨꯅ Directorate of Civil Defence, Government of Manipurꯒ ꯄꯨꯟꯅ ꯁꯤꯟꯗꯨꯅ ꯄꯥꯡꯊꯣꯛꯈꯤꯕ ꯊꯧꯔꯝ ꯑꯗꯨꯗ ꯃꯅꯤꯄꯨꯔ ꯔꯥꯏꯐꯜꯁ ꯑꯃꯗꯤ ꯃꯅꯤꯄꯨꯔ ꯄꯨꯂꯤꯁꯀꯤ ꯑꯣꯐꯤꯁꯥꯔ ꯀꯌꯥꯁꯨ ꯁꯔꯨꯛ ꯌꯥꯈꯤ꯫ ꯏꯝꯐꯥꯜ ꯋꯦꯁꯀꯤ ꯄꯨꯂꯤꯁ ꯄꯔꯁꯣꯅꯦꯜ 1000ꯔꯣꯝꯗ ꯇ꯭ꯔꯦꯅꯤꯡ ꯑꯁꯤꯒꯤ ꯀꯥꯟꯅꯕ ꯐꯪꯅꯅꯕ ꯄꯥꯡꯊꯣꯛꯂꯤꯕ ꯊꯧꯔꯝ ꯑꯁꯤꯗ DIG 1 GB ꯁꯔꯃꯅ ꯗꯤꯖꯥꯁꯇꯔ ꯍꯥꯏꯕꯁꯤ ꯃꯇꯝ ꯑꯃꯗ ꯍꯦꯛꯇ ꯊꯣꯛꯄ ꯌꯥꯕ ꯃꯔꯝꯅ ꯃꯤꯌꯥꯝ ꯄꯨꯟꯅ ꯆꯦꯛꯁꯤꯟꯃꯤꯟꯅꯕ ꯇꯉꯥꯏ ꯐꯗꯦ꯫ ꯇ꯭ꯔꯦꯅꯤꯡ ꯑꯁꯤꯗ ꯁꯔꯨꯛ ꯌꯥꯔꯤꯕ ꯃꯤꯑꯣꯏꯁꯤꯡꯅ ꯏꯁꯥ ꯏꯁꯥꯒꯤ ꯑꯈꯪꯕꯁꯤꯡ ꯑꯗꯨ ꯏꯃꯨꯡ ꯃꯅꯨꯡꯒꯤ ꯃꯤꯑꯣꯏꯁꯤꯡ ꯑꯃꯗꯤ ꯂꯩꯀꯥꯏꯒꯤ ꯃꯤꯌꯥꯝꯗ ꯈꯪꯍꯟꯅꯕ ꯍꯣꯠꯅꯒꯗꯕꯅꯤ ꯍꯥꯏꯈꯤ꯫ IGP training S ꯃꯪꯂꯦꯝꯖꯥꯎꯅ ꯄꯨꯂꯤꯁ ꯍꯥꯏꯕꯁꯤ ꯃꯤꯌꯥꯝꯒꯤ ꯂꯟ ꯊꯨꯝ ꯑꯃꯗꯤ ꯄꯨꯟꯁꯤ ꯉꯥꯛꯅꯅꯕ ꯄꯨꯡ 24 ꯆꯨꯞꯅ ꯊꯕꯛ ꯇꯧꯔꯤꯕ ꯐꯣꯔꯁ ꯑꯃꯅꯤ꯫ ꯃꯍꯥꯛꯅ ꯃꯈꯥ ꯇꯥꯔꯗꯨꯅ ꯃꯅꯤꯄꯨꯔ ꯑꯁꯤ ꯑꯔꯊꯀ꯭ꯋꯦꯛ ꯖꯣꯟꯒꯤ ꯃꯅꯨꯡ ꯆꯟꯅ ꯂꯩꯕ ꯃꯔꯝꯅ ꯄꯨꯂꯤꯁ ꯄꯔꯁꯣꯅꯦꯜ ꯈꯨꯗꯤꯡꯃꯛ ꯉꯁꯤꯒꯤ ꯇ꯭ꯔꯦꯅꯤꯡ ꯑꯁꯤꯗ ꯁꯔꯨꯛ ꯌꯥꯗꯨꯅ ꯗꯤꯖꯥꯁꯇꯔ ꯃꯦꯅꯦꯖꯃꯦꯟꯠꯀꯤ ꯃꯇꯥꯡꯗ ꯄꯨꯟꯅ ꯈꯪꯃꯤꯟꯅꯅꯕ ꯍꯣꯠꯅꯕ ꯇꯉꯥꯏ ꯐꯗꯦ ꯍꯥꯏꯈꯤ꯫ ꯑꯦꯅꯤ ꯐꯠꯇꯕ ꯅꯠꯇ꯭ꯔꯒ ꯗꯤꯖꯥꯁꯇꯔ ꯑꯣꯏꯕ ꯄꯣꯠ ꯑꯃ ꯊꯣꯛꯂꯛꯀꯗꯧꯔꯤ ꯅꯠꯇ꯭ꯔꯒ ꯊꯣꯛꯂꯛꯄ ꯌꯥꯏ ꯍꯥꯏꯕꯒꯤ ꯏꯟꯐꯣꯔꯃꯦꯁꯟ ꯐꯪꯕ ꯃꯇꯝꯗ, ꯃꯗꯨꯗꯒꯤ ꯉꯥꯛꯊꯣꯛꯍꯧꯅꯅꯕ ꯄꯥꯎ, ꯃꯔꯤ ꯂꯩꯅꯕ ꯑꯣꯊꯣꯔꯤꯇꯤꯗ ꯄꯥꯎ ꯄꯤꯕ, ꯊꯕꯛ ꯂꯧꯈꯠꯄꯁꯦ ꯗꯦꯃꯣꯀ꯭ꯔꯦꯇꯤꯛ ꯁꯣꯁꯥꯏꯇꯤꯗ ꯂꯩꯕ ꯄ꯭ꯔꯖꯥ ꯈꯨꯗꯤꯡꯃꯛꯀꯤ ꯃꯊꯧꯅꯦꯅ ꯍꯥꯏ꯫ ꯑꯗꯨꯕꯨ ꯑꯗꯨꯒꯨꯝꯕ ꯊꯕꯛꯇꯨ ꯉꯥꯛꯇ 24 ꯑꯋꯥꯔ ꯇꯧꯔꯣ ꯍꯥꯏꯅ ꯇꯣꯂꯣꯞ ꯄꯤꯊꯣꯛꯑꯒ ꯊꯝꯕ ꯀꯥꯡꯕꯨꯗꯣ, ꯑꯗꯨ ꯈꯜꯂꯒꯗꯤ ꯀꯅꯥꯅꯣ ꯍꯥꯏꯕꯗ ꯃꯗꯨ ꯄꯨꯂꯤꯁ ꯑꯣꯏꯔꯝꯃꯦ꯫ ꯑꯗꯨꯒꯨꯝꯕ ꯑꯐꯕ ꯊꯕꯛ ꯃꯌꯥꯝꯒꯤꯗꯃꯛꯇ 24 ꯑꯋꯥꯔ ꯁꯥꯔꯚꯤꯁ ꯇꯧꯔꯒ ꯂꯩꯔꯣ ꯍꯥꯏꯗꯅ ꯇꯣꯂꯣꯞ ꯄꯤꯔꯒ ꯂꯩꯕ ꯑꯇꯩ ꯄ꯭ꯔꯖꯥꯁꯤꯡꯗꯨꯗꯤ ꯇꯣꯂꯣꯞ ꯄꯤꯗꯕꯅꯤ, ꯇꯧꯐꯝ ꯊꯣꯛꯏ ꯍꯥꯏꯕꯒꯤ ꯋꯥꯅꯤ꯫ ꯑꯗꯣ ꯑꯩꯈꯣꯏꯒꯤꯗꯤ 24 ꯑꯋꯥꯔ ꯑꯗꯨꯒꯨꯝꯕ ꯊꯕꯛ ꯈꯛꯇ ꯇꯧꯔꯣꯏꯅ ꯍꯥꯏꯗꯣꯛꯑꯒ ꯂꯩꯔꯕ, ꯃꯗꯨꯒꯤꯗꯃꯛꯇ ꯂꯩꯔꯕ ꯀꯥꯡꯕꯨ ꯑꯗꯨꯕꯨ ꯀꯔꯤ ꯀꯧꯏ? ꯄꯨꯂꯤꯁ ꯑꯣꯏꯔꯝꯃꯦ꯫ ꯁꯃꯥꯖ ꯑꯃ ꯆꯥꯎꯈꯠꯅꯕ ꯑꯃꯗꯤ ꯁꯥꯟꯇꯤ ꯄꯨꯔꯛꯅꯕ ꯍꯣꯠꯅꯕꯗ ꯅꯨꯄꯤꯁꯤꯡꯒꯤ ꯑꯆꯧꯕ ꯊꯧꯗꯥꯡ ꯂꯩ ꯍꯥꯏꯅ ꯁꯣꯁꯤꯌꯦꯜ ꯋꯦꯜꯐꯤꯌꯔ ꯃꯤꯅꯤꯁꯇꯔ ꯑꯦ.ꯀꯦ. ꯃꯤꯔꯥꯕꯥꯏꯅ ꯐꯣꯡꯗꯣꯛꯈ꯭ꯔꯦ꯫ ꯉꯁꯤ ꯃꯅꯤꯄꯨꯔ ꯁ꯭ꯇꯦꯠ ꯋꯨꯃꯦꯟꯁ ꯗꯦꯕꯂꯞꯃꯦꯟꯠ ꯀꯣꯔꯄꯣꯔꯦꯁꯟ ꯏꯝꯐꯥꯜꯅ ꯁꯤꯟꯗꯨꯅ ꯀꯣꯔꯄꯣꯔꯦꯁꯟ ꯑꯁꯤꯒꯤ 21ꯁꯨꯕ ꯃꯄꯣꯛ ꯀꯨꯝꯑꯣꯟ ꯊꯧꯔꯝ ꯑꯃꯗꯤ ꯃꯤꯑꯣꯏ 200ꯔꯣꯝꯗ ꯃꯦꯁꯤꯟꯁꯤꯡ ꯌꯦꯟꯊꯣꯛꯄꯒꯤ ꯊꯧꯔꯝꯗ ꯃꯤꯅꯤꯁꯇꯔꯅ ꯋꯥꯐꯝ ꯑꯁꯤ ꯐꯣꯡꯗꯣꯛꯈꯤꯕꯅꯤ꯫ ꯉꯁꯤ ꯇꯧꯕꯨꯡꯈꯣꯛꯇ ꯂꯩꯕ Rural Women's and Children Development Welfare Associationꯒꯤ training ꯁꯦꯟꯇꯔꯗ ꯄꯥꯡꯊꯣꯛꯈꯤꯕ ꯊꯧꯔꯝ ꯑꯗꯨꯗ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯄ꯭ꯔꯤꯟꯁꯤꯄꯥꯜ ꯁꯦꯀ꯭ꯔꯦꯇꯔꯤ ꯕꯔꯨꯟ ꯃꯤꯇ꯭ꯔ, OSD H. ꯆꯥꯕ꯭ꯔꯥ, ꯖꯣꯏꯟꯠ ꯁꯦꯀ꯭ꯔꯦꯇꯔꯤ H. ꯔꯨꯄꯆꯟꯗ꯭ꯔ ꯑꯃꯗꯤ ꯗꯥꯏꯔꯦꯛꯇꯔ L. ꯏꯕꯣꯕꯤꯁꯤꯡꯁꯨ ꯁꯔꯨꯛ ꯌꯥꯈꯤ꯫ ꯋꯥ ꯉꯥꯡꯈꯤꯕꯁꯤꯡꯅ ꯐꯣꯡꯗꯣꯛꯅꯈꯤꯕꯗ, ꯁꯃꯥꯖ ꯑꯁꯤ ꯃꯥꯡꯂꯣꯝꯗ ꯆꯪꯁꯤꯟꯗꯨꯅ ꯆꯥꯎꯈꯠꯅꯅꯕ ꯍꯣꯠꯅꯕꯗ ꯅꯨꯄꯤꯁꯤꯡꯒꯤ ꯁꯛꯇꯤ ꯍꯦꯟꯒꯠꯍꯟꯕ, ꯃꯈꯣꯏꯕꯨ ꯉꯥꯛꯄꯤ ꯁꯦꯟꯕꯤꯕ ꯑꯃꯗꯤ ꯃꯈꯣꯏꯒꯤ ꯔꯥꯏꯠꯁꯤꯡ ꯌꯣꯛꯈꯠꯄꯤꯕ ꯇꯉꯥꯏ ꯐꯗꯦ꯫ ꯃꯈꯣꯏꯕꯨ ꯍꯟꯊꯅ ꯌꯦꯡꯕꯒꯤ ꯃꯍꯨꯠꯇ ꯑꯁꯣꯏꯕ ꯆꯨꯝꯊꯣꯛꯅꯕ ꯍꯣꯠꯅꯕ ꯆꯪꯏ꯫ ꯍꯧꯖꯤꯛ ꯅꯨꯄꯥ ꯅꯨꯄꯤꯒꯤ ꯈꯦꯟꯅꯕ ꯊꯝꯂꯤꯕꯁꯤ ꯊꯥꯗꯣꯛꯇꯨꯅ ꯅꯨꯄꯤꯒꯤ ꯃꯊꯛꯇ ꯆꯠꯊꯔꯤꯕ ꯀ꯭ꯔꯥꯏꯝꯁꯤꯡ ꯊꯤꯡꯅꯕ ꯄꯨꯟꯅ ꯍꯣꯠꯅꯃꯤꯟꯅꯁꯤ ꯍꯥꯏꯈꯤ꯫ ꯄ꯭ꯔꯤꯟꯁꯤꯄꯥꯜ ꯁꯦꯀ꯭ꯔꯦꯇꯔꯤ ꯕꯔꯨꯟ ꯃꯤꯇ꯭ꯔꯅ ꯅꯨꯄꯤ ꯍꯥꯏꯕꯁꯤ ꯅꯨꯄꯥꯁꯤꯡꯅ ꯇꯧꯕ ꯉꯝꯕ ꯑꯗꯨꯒꯨꯝꯅ ꯆꯞ ꯃꯥꯟꯅꯅ ꯃꯤꯠꯌꯦꯡ ꯊꯝꯒꯗꯕꯅꯤ꯫ ꯅꯨꯄꯤꯁꯤꯡꯅ ꯅꯨꯡꯉꯥꯏ ꯌꯥꯏꯐꯔꯕ ꯃꯇꯝꯗ ꯆꯥꯎꯈꯠꯄ ꯑꯃꯗꯤ ꯑꯇꯩ ꯍꯤꯔꯝ ꯀꯌꯥꯗ ꯈꯨꯃꯥꯡ ꯌꯥꯡꯁꯤꯟꯕ ꯉꯝꯒꯅꯤ ꯐꯣꯡꯗꯣꯛꯈꯤ꯫ Women are the ones who are the gentler face of the society. If the women is happy, the whole family is happy, the whole society is happy. So if we can bring smile on the face of women, we are bringing smile in the society, we are bringing prosperity in the society. Minister ꯃꯤꯔꯥꯕꯥꯏꯅ ꯃꯈꯥ ꯇꯥꯅ ꯐꯣꯡꯗꯣꯛꯈꯤꯕꯗ, ꯚꯥꯔꯠꯀꯤ ꯅꯨꯄꯤꯁꯤꯡ ꯁꯦꯟꯊꯣꯛ ꯂꯝꯕꯤ ꯂꯩꯇꯕꯅ ꯅꯦ ꯇꯥꯅ ꯍꯤꯡꯕ ꯉꯝꯗꯦ꯫ ꯃꯁꯤꯅ ꯃꯔꯝ ꯑꯣꯏꯗꯨꯅ ꯃꯈꯣꯏꯒꯤ ꯄꯥꯡꯒꯜ ꯁꯣꯟꯊꯅꯕꯒꯤ ꯃꯔꯝ ꯑꯃ ꯑꯣꯏ꯫ ꯅꯨꯄꯤꯁꯤꯡꯒꯤ ꯐꯤꯕꯝ ꯐꯒꯠꯅꯅꯕ ꯀꯣꯔꯄꯣꯔꯦꯁꯟ ꯑꯁꯤ ꯂꯤꯡꯗꯨꯅ ꯆꯍꯤ 10 ꯑꯁꯤ ꯅꯨꯄꯤꯁꯤꯡꯗ ꯚꯣꯀꯦꯁꯅꯦꯜ ꯇ꯭ꯔꯦꯅꯤꯡ ꯄꯤꯕ ꯑꯃꯗꯤ ꯃꯈꯣꯏꯒ ꯆꯥꯟꯅꯕ ꯏꯝꯕ꯭ꯔꯣꯏꯗꯔꯤ ꯃꯦꯁꯤꯟ, ꯇꯦꯂꯔꯤꯡ ꯑꯃꯗꯤ ꯀꯝꯄ꯭ꯌꯨꯇꯔ ꯀꯌꯥ ꯄꯤꯗꯨꯅ ꯂꯥꯛꯂꯤ꯫ ꯗꯤꯄꯥꯔꯠꯃꯦꯟꯠꯀꯤ ꯃꯥꯏꯀꯩꯗꯒꯤꯁꯨ ꯁ꯭ꯀꯤꯝ ꯀꯌꯥ ꯂꯧꯊꯗꯨꯅ ꯅꯨꯄꯤ ꯑꯉꯥꯡꯁꯤꯡꯒꯤ ꯌꯥꯏꯐꯅꯕ ꯊꯕꯛ ꯄꯥꯏꯈꯠꯂꯤ꯫ ꯍꯧꯖꯤꯛ ꯑꯪꯒꯟꯋꯥꯗꯤ ꯂꯩꯇꯕ ꯃꯐꯝꯁꯤꯡꯗ ꯇꯥꯡꯀꯛ ꯅꯥꯏꯅ ꯑꯪꯒꯟꯋꯥꯗꯤ ꯑꯪꯒꯟꯋꯥꯗꯤ ꯁꯦꯟꯇꯔ ꯁꯥꯔꯒꯅꯤ꯫ ꯃꯃꯥ ꯃꯄꯥꯁꯤꯡꯅ ꯑꯉꯥꯡ ꯌꯣꯟꯊꯣꯛꯄꯒꯤ ꯊꯕꯛ ꯊꯤꯡꯅꯕ ꯗꯤꯁꯇ꯭ꯔꯤꯛ ꯈꯨꯗꯤꯡꯗ ꯆꯤꯜꯗ꯭ꯔꯦꯟ ꯍꯣꯝ ꯁꯥꯅꯕ ꯍꯣꯠꯅꯔꯤ꯫ ꯑꯅꯧꯕ ꯄꯣꯂꯤꯁꯤ ꯑꯃ ꯑꯣꯏꯅ ꯏꯝꯐꯥꯜ ꯏꯁ ꯗꯤꯁꯇ꯭ꯔꯤꯛꯇ ꯀꯣꯔꯄꯣꯔꯦꯁꯟ ꯑꯁꯤꯅ ꯅꯣꯗꯦꯜ ꯗꯤꯄꯥꯔꯠꯃꯦꯟꯠ ꯑꯣꯏꯔꯒ ꯁꯦꯜꯐ ꯍꯦꯜꯞ ꯒ꯭ꯔꯨꯞ ꯁꯦꯝꯂꯒꯅꯤ, ꯂꯣꯏꯅꯅ ꯔꯣ ꯃꯦꯇꯔꯤꯌꯦꯜ ꯑꯃꯗꯤ ꯂꯣꯟꯅꯆꯤꯡꯕ ꯀꯌꯥ ꯄꯤꯔꯒꯅꯤ ꯍꯥꯏꯈꯤ꯫ ꯅꯨꯄꯤꯁꯤꯡꯕꯨ ꯀꯣꯇꯥ ꯄꯤꯗꯨꯅ ꯗꯤꯁꯤꯖꯟ ꯃꯦꯀꯤꯡ ꯕꯣꯗꯤꯗ ꯌꯥꯎꯍꯟꯅꯕ ꯍꯣꯠꯅꯔꯛꯂꯤꯕ ꯀꯌꯥꯁꯤꯡ ꯑꯁꯦ ꯉꯁꯤ ꯑꯩꯈꯣꯏ ꯈꯨꯟꯅꯥꯏ ꯑꯃ ꯆꯥꯎꯈꯠꯅꯕ ꯍꯣꯠꯅꯕꯗ ꯑꯩꯈꯣꯏ ꯈꯨꯟꯅꯥꯏ ꯑꯁꯤꯗ ꯂꯩꯔꯤꯕ ꯅꯨꯄꯥ ꯑꯃꯁꯨꯡ ꯅꯨꯄꯤ ꯑꯅꯤ ꯑꯁꯦ ꯊꯣꯡ ꯃꯥꯟꯅꯅ ꯆꯠꯃꯤꯟꯅꯕꯒꯤ ꯇꯉꯥꯏ ꯐꯗꯕ ꯑꯗꯨꯅ ꯃꯔꯝ ꯑꯣꯏꯔꯦ ꯍꯥꯏꯔꯒ ꯑꯩꯈꯣꯏ ꯅꯨꯄꯥꯁꯤꯡꯅ ꯑꯋꯥꯡꯕ ꯊꯥꯛꯇ ꯑꯩꯈꯣꯏ ꯆꯥꯎꯈꯠ ꯂꯝꯖꯦꯟꯗ ꯁꯥꯟꯅ ꯆꯠꯈ꯭ꯔꯒ ꯅꯨꯄꯤ ꯑꯣꯏꯕ ꯑꯩꯈꯣꯏꯅ ꯇꯨꯡꯗ ꯐꯤꯖꯦꯠ ꯐꯤꯒꯥꯏ ꯁꯦꯠꯇꯨꯅ ꯂꯩꯍꯧꯕ ꯇꯥꯔꯒꯗꯤ ꯁꯃꯥꯖ ꯑꯁꯦ ꯆꯥꯎꯈꯠꯂꯦ ꯍꯥꯏꯕ ꯀꯔꯝꯅ ꯃꯁꯛ ꯇꯥꯛꯀꯅꯤ? ꯅꯨꯄꯥ ꯑꯃꯁꯨꯡ ꯅꯨꯄꯤ ꯑꯅꯤꯒꯤ ꯈꯦꯠꯅꯕ ꯂꯩꯇꯕ ꯆꯞ ꯃꯥꯟꯅꯕ ꯗꯥꯏꯇ ꯑꯗꯣ ꯂꯧꯃꯤꯟꯅꯕ ꯉꯝꯅꯕꯒꯤꯗꯃꯛꯇ ꯑꯩꯈꯣꯏ ꯍꯣꯠꯅꯕ ꯇꯥꯏ꯫ ꯏꯟꯅꯔ ꯂꯥꯏꯟ ꯄꯔꯃꯤꯠ ꯁꯤꯁꯇꯦꯝꯒꯤ ꯃꯇꯥꯡꯗ ꯈꯟꯅ ꯅꯩꯅꯕ ꯃꯤꯐꯝ ꯑꯃ ꯌꯥꯏꯔꯤꯄꯣꯛ ꯀꯣꯏꯔꯧ ꯈꯣꯡꯖꯤꯟ ꯄꯥꯏꯑꯣꯅꯤꯌꯔ ꯌꯨꯊ ꯀ꯭ꯂꯕꯇ ꯄꯥꯡꯊꯣꯛꯈ꯭ꯔꯦ꯫ ꯈꯟꯅ ꯅꯩꯅꯕꯗꯨꯗ ꯀ꯭ꯂꯕꯀꯤ ꯃꯦꯝꯕꯔ ꯑꯃꯗꯤ ꯃꯩꯔꯥ ꯄꯥꯏꯕꯤ 100 ꯍꯦꯟꯕꯅ ꯁꯔꯨꯛ ꯌꯥꯈꯤ꯫ ꯃꯤꯐꯝ ꯑꯗꯨꯅ ꯏꯟꯅꯔ ꯂꯥꯏꯟ ꯄꯔꯃꯤꯠ ꯁꯤꯁꯇꯦꯝꯒꯤ ꯃꯇꯥꯡꯗ Joint Committee on Inner Line Permit System ꯃꯅꯤꯄꯨꯔꯅ ꯆꯪꯁꯤꯜꯂꯛꯄ ꯈꯣꯡꯖꯪ ꯈꯨꯗꯤꯡꯃꯛꯇ ꯃꯇꯦꯡ ꯄꯥꯡꯕ, ꯃꯅꯤꯄꯨꯔꯗ ꯆꯪꯁꯤꯜꯂꯛꯂꯤꯕ ꯃꯤꯇꯣꯞ ꯃꯤꯌꯥꯟꯆꯥꯁꯤꯡ ꯊꯤꯡꯅꯕ ꯑꯃꯠꯇ ꯑꯣꯏꯅ ꯊꯧꯗꯥꯡ ꯂꯧꯃꯤꯟꯅꯕ ꯍꯥꯏꯅ ꯌꯥꯅꯈꯤ꯫ ꯃꯅꯤꯄꯨꯔꯗ ꯆꯥꯗ 6ꯀꯤ ꯆꯥꯡꯗ ꯃꯃꯥ ꯄꯨꯛꯅꯨꯡꯗꯒꯤ ꯑꯉꯥꯡꯁꯤꯡꯒꯤ ꯍꯛꯆꯥꯡꯗ ꯑꯁꯣꯏꯕ ꯑꯣꯏꯔꯤꯕꯁꯤ ꯃꯃꯥꯁꯤꯡꯅ ꯃꯤꯔꯣꯟꯕ ꯃꯇꯝꯗꯒꯤ ꯑꯈꯪ ꯑꯍꯩꯁꯤꯡꯒꯤ ꯄꯥꯎꯇꯥꯛ ꯏꯜꯂꯕꯗꯤ ꯃꯁꯤꯡ ꯍꯟꯊꯍꯟꯕ ꯉꯝꯒꯅꯤ ꯍꯥꯏꯅ ꯐꯦꯃꯤꯂꯤ ꯋꯦꯜꯐꯤꯌꯔꯒꯤ ꯗꯥꯏꯔꯦꯛꯇꯔ ꯑꯣꯀ꯭ꯔꯝ ꯏꯕꯣꯝꯆꯥꯅ ꯅꯨꯃꯤꯠ 5ꯅꯤ ꯆꯨꯞꯅ ꯆꯠꯊꯒꯗꯕ ꯔꯥꯁꯇ꯭ꯔꯤꯌꯥ ꯕꯥꯜ ꯁ꯭ꯋꯥꯁꯊ꯭ꯌ ꯀꯥꯔꯌꯀ꯭ꯔꯝꯒꯤ ꯃꯇꯥꯡꯗ ꯗꯤꯁꯇ꯭ꯔꯤꯛꯁꯤꯡꯗꯒꯤ ꯃꯦꯗꯤꯀꯦꯜ ꯑꯣꯐꯤꯁꯔ ꯑꯃꯁꯨꯡ ANMꯁꯤꯡꯒꯤ ꯑꯣꯏꯕ ꯑꯈꯟꯅꯕ ꯇ꯭ꯔꯦꯅꯤꯡ ꯍꯧꯗꯣꯛꯄꯒꯤ ꯊꯧꯔꯝꯗ ꯍꯥꯏꯈ꯭ꯔꯦ꯫ ꯐꯦꯃꯤꯂꯤ ꯋꯦꯜꯐꯤꯌꯔꯒꯤ ꯑꯣꯐꯤꯁꯇ ꯄꯥꯡꯊꯣꯛꯈꯤꯕ ꯇ꯭ꯔꯦꯅꯤꯡ ꯄ꯭ꯔꯣꯒ꯭ꯔꯥꯝ ꯍꯧꯗꯣꯛꯄꯒꯤ ꯊꯧꯔꯝꯗ ꯐꯦꯃꯤꯂꯤ ꯋꯦꯜꯐꯤꯌꯔꯒꯤ ꯗꯤꯄꯨꯇꯤ ꯗꯥꯏꯔꯦꯛꯇꯔ H ꯏꯕꯦꯝꯆꯥꯅ ꯅꯦꯁꯅꯦꯜ ꯍꯦꯜꯊ ꯃꯤꯁꯟꯒꯤ ꯃꯅꯨꯡ ꯆꯜꯂꯤꯕ ꯔꯥꯁꯇ꯭ꯔꯤꯌꯥ ꯕꯥꯜ ꯁ꯭ꯋꯥꯁꯊ꯭ꯌ ꯀꯥꯔꯌꯀ꯭ꯔꯝ ꯑꯁꯤꯅ ꯃꯤꯔꯣꯜꯂꯛꯄꯗꯒꯤ ꯍꯧꯅ ꯃꯄꯨꯡ ꯐꯥꯅ ꯆꯦꯛꯁꯤꯟꯅ ꯑꯃꯁꯨꯡ ꯃꯇꯝ ꯆꯥꯅ ꯂꯧꯈꯠꯐꯝ ꯊꯣꯛꯄ ꯈꯣꯡꯊꯥꯡꯁꯤꯡ ꯕ꯭ꯂꯣꯛ ꯂꯦꯚꯦꯜꯗ ꯑꯈꯟꯅꯅ ꯃꯣꯕꯥꯏꯜ ꯇꯤꯝ ꯁꯦꯝꯗꯨꯅ ꯌꯦꯡꯁꯤꯟꯒꯅꯤ꯫ ꯑꯉꯥꯡ ꯄꯣꯛꯂꯛꯄꯗ ꯃꯃꯥꯁꯤꯡꯅ ꯆꯦꯛꯁꯤꯟꯕ ꯋꯥꯠꯄ ꯑꯃꯁꯨꯡ ꯃꯇꯝ ꯆꯥꯅ ꯑꯐꯕ ꯆꯤꯟꯖꯥꯛ ꯆꯥꯗꯕꯅ ꯃꯈꯜ ꯀꯌꯥꯒꯤ ꯂꯥꯏꯅꯥ ꯀꯌꯥ ꯂꯣꯏꯅꯔꯛꯄꯅꯤ ꯍꯥꯏꯈꯤ꯫ ꯗꯥꯏꯔꯦꯛꯇꯔ ꯑꯣꯀ꯭ꯔꯝ ꯏꯕꯣꯝꯆꯥꯅ ꯁ꯭ꯀꯤꯝ ꯑꯁꯤꯒꯤ ꯄꯥꯟꯗꯝ ꯑꯁꯤ ꯑꯉꯥꯡꯁꯤꯡꯕꯨ ꯃꯈꯜ ꯑꯃꯠꯇꯒꯤ ꯂꯥꯏꯅꯥ ꯂꯩꯇꯅꯕ ꯍꯣꯠꯅꯕꯅꯤ꯫ ꯃꯁꯤꯗ ꯃꯔꯨꯑꯣꯏꯅ ꯈꯨꯡꯒꯪꯒꯤ ꯃꯐꯝꯁꯤꯡꯗ ꯆꯠꯇꯨꯅ ꯍꯦꯟꯅ ꯚꯥꯞ ꯇꯥꯍꯟꯅꯕ ꯃꯈꯜ ꯃꯈꯥ ꯀꯌꯥꯒꯤ ꯈꯣꯡꯊꯥꯡ ꯂꯧꯈꯠꯄ ꯍꯧꯔꯦ꯫ ꯗꯤꯁꯇ꯭ꯔꯤꯛ ꯈꯨꯗꯤꯡꯒꯤ ꯑꯣꯏꯅ ꯗꯤꯁꯇ꯭ꯔꯤꯛ ꯑꯥꯔꯂꯤ ꯏꯟꯇꯔꯚꯦꯟꯁꯟ ꯁꯦꯟꯇꯔ ꯍꯥꯡꯅꯅꯕ ꯊꯕꯛ ꯄꯥꯏꯈꯠꯅꯕ ꯍꯣꯠꯅꯔꯤ ꯍꯥꯏꯈꯤ꯫ ꯑꯩꯈꯣꯏꯅ ꯃꯅꯤꯄꯨꯔꯗ ꯆꯥꯎꯔꯥꯛꯅ ꯑꯉꯥꯡ 50,000ꯃꯨꯛ ꯇꯣꯏꯅ ꯑꯩꯈꯣꯏ ꯂꯧꯏ ꯆꯍꯤ ꯑꯃꯗ꯫ ꯁꯤ ꯃꯅꯨꯡꯗ ꯆꯥꯎꯔꯥꯛꯅ ꯕꯥꯔꯊ ꯗꯤꯐꯦꯛꯁꯦ 6% ꯄꯥꯔꯛ ꯇꯥꯔꯒꯗꯤ ꯆꯥꯎꯔꯥꯛꯅ 3,000꯫ ꯃꯣꯏꯒ ꯗꯤꯁꯇ꯭ꯔꯤꯛ ꯍꯣꯁꯄꯤꯇꯥꯜ ꯅꯠꯇ꯭ꯔꯒ ꯃꯦꯗꯤꯀꯦꯜ ꯀꯣꯂꯦꯖ ꯑꯗꯨꯒꯤ ꯁ꯭ꯄꯦꯁꯤꯌꯦꯂꯤꯁꯁꯤꯡꯒ ꯇꯥꯟꯅꯔꯒ ꯃꯣꯏꯒꯤ ꯂꯦꯚꯦꯜꯗ ꯉꯝꯃꯒꯅ ꯂꯦꯚꯦꯜꯗꯨꯗ ꯑꯗꯨꯝ ꯇ꯭ꯔꯤꯠꯃꯦꯟ ꯇꯧꯔꯦ, ꯉꯝꯗ꯭ꯔꯒꯅ ꯏꯚꯟ ꯃꯄꯥꯟꯗ ꯄꯨꯕ ꯗꯔꯀꯥꯔ ꯂꯩꯔꯕ ꯇꯔꯁꯤꯌꯥꯔꯤ ꯁꯦꯟꯇꯔ, ꯑꯦꯝꯁꯇ, ꯆꯥꯟꯗꯤꯒꯔꯗ ꯀꯩꯗ ꯄꯨꯕ ꯗꯔꯀꯥꯔ ꯂꯩꯔꯕ ꯃꯣꯏꯒꯤꯗꯃꯛꯇ ꯐꯨꯜ ꯑꯦꯛꯁꯄꯦꯟꯗꯤꯆꯔ ꯍꯥꯏꯕ ꯇꯥꯔꯦ, ꯆꯪꯕꯗ ꯍꯦꯛ ꯂꯥꯌꯦꯡꯕꯗ ꯆꯪꯒꯗꯕ ꯄꯩꯁꯥ ꯃꯌꯥꯝꯁꯦ ꯏꯟꯗꯤꯌꯥ ꯒꯣꯔꯃꯦꯟꯅ ꯂꯣꯏꯅ ꯄꯨꯊꯣꯛꯀꯗꯣꯏꯅꯤ꯫ ꯀꯣꯂꯦꯖꯁꯤꯡꯗ ꯔꯤꯒꯨꯂꯔ ꯄ꯭ꯔꯤꯟꯁꯤꯄꯥꯜ ꯍꯥꯞꯄ ꯑꯃꯗꯤ ꯑꯋꯥꯠ ꯑꯄꯥ ꯈꯨꯗꯤꯡꯃꯛ ꯄꯤꯅꯅꯕ ꯏꯪ 2009ꯗꯒꯤ ꯍꯧꯅ ꯉꯁꯤ ꯐꯥꯎꯕ Coordination Committee of College Students Union ꯃꯅꯤꯄꯨꯔꯅ ꯗꯥꯕꯤ ꯇꯧꯗꯨꯅ ꯂꯥꯛꯄꯒ ꯂꯣꯏꯅꯅ ꯃꯔꯤ ꯂꯩꯅꯕ ꯃꯤꯅꯤꯁꯇꯔꯗ ꯃꯦꯃꯣꯔꯦꯟꯗꯝ ꯀꯌꯥ ꯄꯤꯁꯤꯟꯈ꯭ꯔꯕ ꯐꯥꯎꯕꯗ ꯉꯁꯤ ꯐꯥꯎꯕ ꯊꯕꯛꯇ ꯑꯣꯟꯊꯣꯛꯇ꯭ꯔꯤ ꯍꯥꯏꯅ ꯀꯃꯤꯇꯤ ꯑꯁꯤꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯀꯣꯂꯦꯖꯁꯤꯡꯗ ꯔꯤꯒꯨꯂꯔ ꯄ꯭ꯔꯤꯟꯁꯤꯄꯥꯜ ꯍꯥꯞꯄ ꯑꯃꯁꯨꯡ ꯑꯋꯥꯠꯄꯁꯤꯡ ꯃꯦꯟꯁꯤꯟꯕ ꯉꯝꯂꯣꯏꯗꯕ ꯂꯩꯔꯒꯗꯤ ꯀꯃꯤꯁꯅꯔꯒꯤ ꯆꯧꯀ꯭ꯔꯤ ꯑꯃꯗꯤ ꯑꯦꯖꯨꯀꯦꯁꯟ ꯃꯤꯅꯤꯁꯇꯔꯒꯤ ꯐꯝ ꯂꯩꯇ꯭ꯔꯕꯁꯨ ꯌꯥꯔꯦ ꯍꯥꯏꯅ ꯈꯪꯍꯜꯂꯛꯂꯤ꯫ ꯀꯃꯤꯇꯤꯅ ꯇꯥꯜꯂꯤꯕ ꯗꯥꯕꯤ ꯐꯪꯗ꯭ꯔꯤꯕ ꯐꯥꯎꯕ ꯈꯣꯡꯖꯪ ꯆꯪꯁꯤꯟꯒꯅꯤ ꯍꯥꯏꯈꯤ꯫ ꯅꯥꯔꯀꯣꯇꯤꯛ ꯑꯦꯟ ꯑꯦꯐꯤꯌꯔꯁ ꯑꯣꯐ ꯕꯣꯔꯗꯔꯒꯤ ꯀꯥꯡꯕꯨ ꯑꯃꯅ ꯃꯤꯑꯣꯏ ꯃꯔꯤꯒ ꯀꯣꯟꯅꯅ ꯀꯣꯗꯤꯟ ꯐꯣꯁꯐꯦꯠ ꯌꯥꯎꯕ ꯀ꯭ꯂꯣꯋꯥꯠ ꯑꯃꯗꯤ ꯌꯦꯀꯣꯗꯤ ꯀꯧꯕ ꯂꯣꯛ ꯊꯨꯡꯕꯒꯤ ꯇꯣꯉꯥꯟ ꯇꯣꯉꯥꯟꯕ ꯍꯤꯗꯥꯛ ꯃꯈꯜ ꯑꯅꯤꯒꯤ ꯄꯨꯟꯅ ꯕꯣꯇꯜ 350 ꯅꯤꯂꯀꯨꯊꯤꯗꯒꯤ ꯐꯥꯔꯦ ꯍꯥꯏꯅ ꯄꯨꯂꯤꯁꯀꯤ PROꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯃꯈꯣꯏꯅ ꯕꯣꯂꯦꯔꯣ ꯅꯝꯕꯔ MN 07 L 1510 ꯑꯁꯤꯗ ꯄꯨꯗꯨꯅ ꯂꯥꯛꯄꯅꯤ꯫ ꯐꯥꯔꯕ ꯃꯤꯑꯣꯏꯁꯤꯡ ꯑꯗꯨꯗꯤ ꯃꯣꯍꯝꯃꯗ ꯐꯥꯔꯨꯛ ꯁꯥꯍ, ꯆꯍꯤ 32, ꯑꯄꯣꯛꯄ ꯃꯣꯍꯝꯃꯗ MA ꯍꯂꯤꯝ ꯁꯥꯍ, ꯂꯤꯂꯣꯡ ꯇꯨꯔꯦꯜ ꯑꯍꯟꯕꯤ, ꯃꯣꯍꯝꯃꯗ ꯑꯖꯤꯖ ꯑꯍꯃꯗ, ꯆꯍꯤ 29, ꯑꯄꯣꯛꯄ ꯃꯣꯍꯝꯃꯗ ꯁꯦꯈ ꯅꯖꯤꯔ ꯑꯍꯃꯗ, ꯂꯤꯂꯣꯡ ꯍꯪꯒꯥꯝꯊꯥꯕꯤ, ꯃꯣꯍꯝꯃꯗ ꯑꯕꯗꯨꯜ ꯔꯍꯃꯟ, ꯆꯍꯤ 30, ꯑꯄꯣꯛꯄ ꯃꯣꯍꯝꯃꯗ ꯍꯌꯥꯠ ꯑꯂꯤ, ꯂꯤꯂꯣꯡ ꯌꯥꯡꯕꯤ ꯂꯩꯀꯥꯏ ꯑꯃꯗꯤ ꯃꯣꯍꯝꯃꯗ ꯁꯍꯤꯗ ꯋꯥꯁꯤꯝ, ꯆꯍꯤ 23, ꯑꯄꯣꯛꯄ ꯃꯣꯍꯝꯃꯗ ꯁꯍꯤꯗ ꯇꯍꯤꯔ, ꯂꯤꯂꯣꯡ ꯌꯥꯡꯕꯤ ꯂꯩꯀꯥꯏꯗꯒꯤꯅꯤ ꯍꯥꯏꯔꯤ꯫ ꯑꯥꯎꯇꯔꯒꯤ ꯃꯤꯈꯜꯗ NPFꯀꯤ ꯃꯤꯔꯦꯞ ꯑꯣꯏꯈꯤꯕ ꯁꯣꯁꯣ ꯂꯣꯔꯍꯣ ꯃꯥꯏꯊꯤꯈꯤꯕ ꯑꯁꯤ BJPꯒꯤ ꯃꯤꯔꯦꯞ ꯒꯥꯡꯃꯨꯃꯩ ꯀꯥꯃꯩ ꯑꯃꯗꯤ ꯏꯟꯗꯤꯄꯦꯟꯗꯦꯟꯠ ꯃꯤꯔꯦꯞ ꯃꯅꯤꯆꯔꯟ ꯑꯃꯩꯅ ꯊꯣꯛꯍꯟꯕꯅꯤ ꯍꯥꯏꯅ NPFꯀꯤ ꯂꯨꯆꯤꯡꯕ ꯅꯦꯐꯤꯌꯨ ꯔꯤꯑꯣꯅ ꯃꯤꯗꯤꯌꯥꯗ ꯐꯣꯡꯗꯣꯔꯛꯂꯤꯕ ꯋꯥꯐꯝ ꯑꯁꯤ ꯑꯔꯥꯟꯕꯅꯤ ꯍꯥꯏꯅ BJPꯒꯤ ꯃꯤꯔꯦꯞ ꯄ꯭ꯔꯣꯐꯦꯁꯔ ꯒꯥꯡꯃꯨꯃꯩ ꯀꯥꯃꯩꯅ ꯉꯁꯤ BJPꯒꯤ ꯑꯣꯐꯤꯁꯇ ꯄꯥꯡꯊꯣꯛꯄ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ NPFꯀꯤ ꯀꯦꯟꯗꯤꯗꯦꯠ ꯀꯥꯟꯅꯅꯕ NSCN-IMꯒꯤ ꯀꯥꯗꯔꯁꯤꯡꯅ ꯄꯣꯂꯤꯡ ꯁ꯭ꯇꯦꯁꯟ ꯀꯌꯥꯗ ꯑꯔꯥꯟꯕ ꯊꯕꯛ ꯇꯧꯈꯤ ꯍꯥꯏꯕꯁꯤ ꯄꯨꯝꯅꯃꯛꯅ ꯈꯪꯅꯔꯕ ꯋꯥꯐꯝꯅꯤ꯫ NPFꯇꯒꯤ ꯃꯤꯌꯥꯝ ꯑꯃꯁꯨꯡ ꯄꯣꯂꯤꯇꯤꯀꯦꯜ ꯄꯥꯔꯇꯤꯁꯤꯡꯅ ꯆꯦꯛꯁꯤꯟꯅ ꯂꯩꯕ ꯇꯉꯥꯏ ꯐꯗꯦ꯫ ꯅꯦꯐꯤꯌꯨ ꯔꯤꯑꯣ ꯑꯁꯤ NDA ꯑꯃꯁꯨꯡ BJPꯒꯤ ꯄ꯭ꯔꯤ-ꯄꯣꯜ ꯑꯦꯂꯥꯌꯟꯁ ꯅꯠꯇꯦ꯫ BJPꯒꯤ ꯃꯤꯅꯤꯁꯇ꯭ꯔꯤꯗ ꯃꯍꯥꯛ ꯌꯧꯍꯟꯕ ꯄꯥꯝꯗꯦ ꯍꯥꯏꯈꯤ꯫ ꯃꯅꯤꯄꯨꯔꯒꯤ ꯃꯤꯌꯥꯝꯅ BJPꯒꯤ ꯋꯥꯈꯜꯂꯣꯟꯗ ꯊꯥꯖꯕ ꯊꯝꯗꯨꯅ ꯚꯣꯠ ꯄꯤꯕ ꯑꯁꯤ ꯊꯥꯒꯠꯂꯤ꯫ MP ꯑꯣꯏꯅ ꯃꯥꯏ ꯄꯥꯛꯂꯕ ꯊꯥꯡꯁꯣ ꯕꯥꯏꯇꯦ ꯑꯃꯁꯨꯡ ꯗꯣꯛꯇꯔ Th ꯃꯩꯅꯒꯤꯗꯃꯛ ꯅꯨꯡꯉꯥꯏꯕ ꯐꯣꯡꯗꯣꯛꯏ ꯍꯥꯏꯈꯤ꯫ ꯑꯦꯂꯤꯒꯦꯁꯟ ꯑꯁꯤ ꯆꯨꯝꯗꯦ ꯍꯥꯏꯅ ꯑꯩꯈꯣꯏ ꯂꯧꯋꯤ꯫ ꯑꯗꯨꯅ ꯑꯩꯈꯣꯏ ꯁꯦꯡꯗꯣꯛꯄꯁꯤꯗ ꯔꯤꯖꯣꯏꯟꯗꯔ ꯑꯃꯅ ꯑꯗꯨꯝ ꯈꯟꯁꯤꯔꯥ ꯍꯥꯏꯕꯅꯤ꯫ ꯑꯗꯨ ꯃꯁꯤ ꯈꯜꯂꯨꯔꯒ ꯑꯩꯈꯣꯏꯒꯤ ꯍꯣꯜ NSCN ꯑꯃꯗꯤ NPFꯀꯤ ꯅꯦꯛꯁꯁ ꯃꯌꯥꯝ ꯑꯁꯤ ꯑꯦꯛꯁꯄꯣꯖ ꯇꯧꯕꯁꯤ ꯅꯦꯁꯅꯦꯜ ꯄꯥꯔꯇꯤ ꯑꯃ ꯑꯣꯏꯔꯤꯕ, ꯔꯨꯂꯤꯡ ꯄꯥꯔꯇꯤ ꯑꯣꯏꯔꯤꯕ BJPꯒꯤꯁꯨ ꯃꯊꯧꯅꯤ ꯍꯥꯏꯅ ꯈꯟꯕꯗꯒꯤ꯫ ꯏꯟꯅꯔꯒꯤ ꯃꯤꯔꯦꯞ ꯑꯣꯏꯈꯤꯕ ꯗꯣꯛꯇꯔ RK ꯔꯟꯖꯟꯅ NPFꯅ BJPꯗ ꯃꯔꯥꯜ ꯁꯤꯔꯛꯄꯁꯤ ꯌꯥꯔꯣꯏ, ꯅꯦꯁꯅꯦꯜ ꯄꯥꯔꯇꯤ ꯑꯃꯗ ꯁꯤꯡꯅꯔꯛꯄꯁꯤ ꯑꯐꯕ ꯑꯣꯏꯒꯅꯤ ꯊꯥꯖꯗꯦ ꯍꯥꯏꯈꯤ꯫ ꯈꯔ ꯁꯤꯡꯅꯔꯒ ꯃꯁꯤꯗ ꯄ꯭ꯔꯦꯁꯇ ꯊꯣꯛꯂꯛꯄꯁꯤ ꯍꯧꯖꯤꯛꯀꯤ ꯂꯩꯔꯤꯕ ꯄ꯭ꯔꯖꯦꯟ ꯇ꯭ꯔꯦꯟꯁꯤꯗ ꯌꯥꯝꯅ ꯁꯦꯝꯐꯨꯜ ꯑꯣꯏ ꯍꯥꯏꯕꯁꯤꯃ ꯑꯩ ꯍꯥꯏꯅꯤꯡꯉꯤ꯫ ꯑꯗꯣ ꯉꯁꯥꯏ ꯑꯩꯈꯣꯏꯅ ꯌꯥꯝ ꯀꯤꯈꯤꯕ ꯈꯔ ꯂꯩ꯫ ꯑꯣꯖꯥ ꯒꯥꯡꯃꯩꯒꯤ ꯄ꯭ꯔꯣꯁꯦꯁ ꯀꯟꯅ ꯇꯧꯔꯛꯄ ꯃꯇꯝꯗ ꯑꯣꯖꯥ ꯀꯥꯁꯤꯝ ꯃꯨꯏꯚꯥ ꯐꯥꯔꯒ ꯏꯝꯐꯥꯜ ꯊꯣꯛꯄ ꯌꯥꯔꯣꯏ ꯍꯥꯏꯕꯁꯦ ꯀꯔꯤꯒꯤꯅꯣ ꯍꯥꯏꯕꯒꯤ ꯑꯁꯤ ꯈꯤꯇꯪ ꯆꯥꯎꯅ ꯃꯈꯣꯏꯅ ꯇꯧꯔꯨꯕ ꯃꯔꯥꯜ ꯑꯗꯨ ꯑꯩꯈꯣꯏꯒꯤ ꯃꯦꯗꯤꯌꯥ ꯄꯥꯔꯁꯅꯦꯜꯁꯤꯡꯅ ꯁꯣꯏꯗꯅꯃꯛꯀꯤ ꯑꯣꯖꯥ ꯀꯥꯁꯤꯝꯗ ꯍꯟ ꯇꯧꯔꯛꯀꯅꯤ ꯍꯥꯏꯕꯁꯦ ꯃꯁꯤ ꯇꯧꯗꯅꯕꯒꯤꯗꯃꯛꯇ ꯃꯥꯕꯨ ꯏꯝꯐꯥꯜ ꯊꯣꯛꯄ ꯌꯥꯔꯣꯏ ꯍꯥꯏꯗꯅ ꯔꯦꯁꯇ꯭ꯔꯤꯛꯁꯟ ꯑꯃ ꯇꯧꯕ, ꯃꯁꯤꯅ ꯃꯇꯝ ꯆꯥꯅ ꯑꯩꯈꯣꯏꯅ ꯃꯦꯗꯤꯌꯥꯗ ꯚꯦꯟꯇꯤꯂꯦꯠ ꯇꯧꯅꯕꯒꯤ ꯄꯣꯠꯇꯨꯃ ꯃꯈꯣꯏꯅ ꯕ꯭ꯂꯣꯛ ꯇꯧꯈꯤ꯫ ꯑꯗꯨꯅ ꯗꯤꯃꯣꯀ꯭ꯔꯦꯇꯤꯛ ꯄ꯭ꯔꯣꯁꯦꯁꯇ ꯃꯦꯗꯤꯌꯥꯒꯤ ꯔꯣꯜ, ꯃꯦꯗꯤꯌꯥꯅ ꯇꯧꯒꯗꯕ, ꯃꯦꯗꯤꯌꯥꯅ ꯄꯨꯊꯣꯛꯄꯤꯒꯗꯕ, ꯄꯤꯄꯜꯁꯇ ꯚꯦꯟꯇꯤꯂꯦꯠ ꯇꯧꯒꯗꯕꯗꯣ ꯃꯈꯣꯏꯅ ꯕ꯭ꯂꯣꯛ ꯇꯧꯏ꯫ ꯃꯁꯤꯃꯁꯨ ꯗꯤꯃꯣꯀ꯭ꯔꯦꯇꯤꯛ ꯄ꯭ꯔꯣꯁꯦꯁꯇ ꯑꯩꯈꯣꯏ ꯀꯟꯗꯦꯝ ꯇꯧꯐꯝ ꯊꯣꯛꯏ꯫ ꯍꯧꯖꯤꯛ ꯃꯔꯨꯑꯣꯏꯕ ꯄꯥꯎ ꯑꯃꯨꯛ ꯍꯟꯅ꯫ ꯃꯤꯌꯥꯝꯒꯤ ꯄꯨꯟꯁꯤ ꯑꯃꯁꯨꯡ ꯂꯟ-ꯊꯨꯝ ꯉꯥꯛꯄꯅ ꯄꯨꯂꯤꯁꯀꯤ ꯃꯔꯨꯑꯣꯏꯕ ꯊꯧꯗꯥꯡꯅꯤ ꯍꯥꯏꯅ IGP ꯃꯪꯂꯦꯝꯖꯥꯎꯅ ꯐꯣꯡꯗꯣꯛꯈ꯭ꯔꯦ꯫ ꯑꯃꯗꯤ ꯁꯃꯥꯖꯗ ꯑꯐꯕ ꯂꯩꯉꯥꯛ ꯁꯥꯁꯟ ꯂꯩꯍꯟꯕꯗ ꯅꯨꯄꯤꯁꯤꯡꯒꯤ ꯗꯥꯏꯇ ꯆꯥꯎꯏ ꯍꯥꯏꯅ ꯁꯣꯁꯤꯌꯦꯜ ꯋꯦꯜꯐꯤꯌꯔ ꯃꯤꯅꯤꯁꯇꯔ ꯃꯤꯔꯥꯕꯥꯏꯅ ꯐꯣꯡꯗꯣꯛꯈ꯭ꯔꯦ꯫ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯀꯨꯞ ꯈꯔꯒꯤ ꯃꯇꯨꯡꯗ ꯑꯍꯦꯟꯕ ꯄꯥꯎꯁꯤꯡꯒ ꯂꯣꯏꯅꯅ